ꯃꯌꯥꯝ, ꯉꯁꯤ ꯑꯩꯈꯣꯏꯅꯤ ꯏꯆꯟꯅꯨꯄꯤꯗꯣ ꯍꯜꯂꯅꯤ꯫ ꯑꯗꯣ ꯊꯣꯡꯕ ꯊꯥꯛꯄ ꯆꯥꯕ, ꯑꯗꯣ ꯃꯣꯏ ꯍꯜꯂꯝꯗꯥꯏꯒꯤ ꯆꯪꯍꯜꯂꯛꯀꯦ ꯃꯌꯥꯝ꯫ ꯑꯩꯈꯣꯏ ꯅꯤꯉꯣꯜꯒꯤ, ꯑꯩꯈꯣꯏ ꯕꯤꯀ꯭ꯔꯝꯁꯨ ꯂꯥꯛꯑꯅꯦꯕ, ꯅꯤꯉꯣꯜꯒꯤ ꯃꯇꯩꯗꯣ ꯆꯪꯍꯜꯂꯛꯀꯦ꯫ ꯑꯩꯈꯣꯏ ꯎꯄꯥ ꯅꯤꯄꯥ ꯂꯥꯛꯑꯦ, ꯅꯤꯉꯣꯜꯒꯤ ꯃꯇꯩꯗꯣ ꯍꯧꯖꯤꯛ ꯉꯁꯤ ꯆꯠꯇꯣꯔꯝꯃꯤ ꯃꯥ꯫ ꯑꯩꯈꯣꯏ ꯅꯨꯄꯤ ꯁꯦ ꯂꯩꯔꯦ꯫ ꯑꯩ ꯈꯤꯔꯀꯤꯗꯩ ꯀꯥꯞꯄꯛꯏꯅꯤ꯫ ꯁꯅꯥ ꯆꯥ ꯂꯣꯜꯂꯤ ꯍꯧꯖꯤꯛ ꯕꯤꯀ꯭ꯔꯝꯒꯤ꯫ ꯍꯧꯖꯤꯛ ꯉꯥꯅꯨ ꯊꯣꯡꯗꯣꯏꯅꯤ, ꯉꯥꯅꯨ ꯊꯣꯡꯉ ꯆꯥꯛ ꯆꯥꯔ ꯆꯠꯇꯣꯏꯅꯤ, ꯃꯣꯏ ꯅꯨꯡꯊꯤꯟꯗ ꯍꯟꯗꯣꯏꯅꯦꯕ꯫ ꯀꯅꯥꯅꯣꯝ ꯂꯥꯛꯏ ꯃꯥꯜꯂꯦ ꯑꯩꯈꯣꯏꯗ꯫ ꯆꯥ ꯂꯩꯔꯦ ꯁꯤꯗ꯫ ꯇꯟꯒ ꯉꯧꯊꯣꯡꯒ ꯑꯗꯨꯒ ꯆꯥꯒ ꯇꯧꯔꯒ ꯄꯤꯔꯅꯤ ꯃꯉꯣꯟꯗ ꯍꯧꯖꯤꯛ꯫ ꯃꯣꯏꯒꯤ ꯉꯥꯅꯨ ꯊꯣꯡꯒꯅꯤ, ꯑꯩꯈꯣꯏꯅ ꯉꯥꯔꯤ ꯊꯣꯡꯒꯅꯤ꯫ ꯁꯤꯗ ꯈꯥꯃꯦꯟ ꯑꯁꯤꯟꯕꯤ ꯂꯩꯔꯦ, ꯃꯣꯏ ꯃꯁꯂꯥ ꯀꯔꯤ ꯀꯔꯥ ꯂꯣꯏ ꯂꯩꯔꯦ꯫ ꯍꯧꯖꯤꯛ ꯂꯩꯔꯛꯏꯅꯤ꯫ ꯁꯤ ꯂꯣꯏ ꯍꯥꯞꯇꯣꯏꯅꯤ꯫ ꯉꯥꯅꯨꯗꯤ ꯃꯅꯝ ꯀꯜꯂꯤ ꯍꯥꯏꯅ ꯁꯤ ꯂꯣꯏ ꯍꯥꯞꯀꯅꯤ ꯍꯥꯏ꯫ ꯑꯗꯣ ꯑꯥꯂꯨ ꯂꯩꯔꯦ꯫ ꯍꯧꯖꯤꯛ ꯑꯩꯈꯣꯏ ꯉꯥꯔꯤ ꯊꯣꯡꯒꯅꯤ ꯃꯌꯥꯝ꯫ ꯁꯤ ꯉꯥꯔꯤꯁꯦ ꯍꯧꯖꯤꯛ ꯂꯩꯔꯛꯏꯅꯤ꯫ ꯁꯤ ꯑꯥꯂꯨ ꯂꯩꯔꯦ꯫ ꯇꯤꯜꯍꯧ ꯆꯅꯝ꯫ ꯈꯥꯃꯦꯟ ꯑꯩꯈꯣꯏ ꯑꯄꯥꯟꯕ ꯑꯣꯏ ꯃꯥꯜꯂꯦ꯫ ꯏꯅꯦꯕꯣꯛ ꯍꯦꯛ ꯂꯩꯅꯤ꯫ ꯁꯤ ꯍꯧꯖꯤꯛ ꯊꯣꯡꯉꯅꯤ꯫ ꯃꯥ ꯉꯥꯔꯤ ꯊꯣꯡꯕ ꯆꯥꯅꯤꯡꯉꯤ, ꯉꯥ ꯊꯣꯡꯕ ꯆꯥꯅꯤꯡꯗꯦ ꯍꯥꯏ꯫ ꯑꯗꯨꯒ ꯃꯣꯏꯅ ꯉꯥꯅꯨ ꯊꯣꯡꯉꯤ ꯃꯄꯥꯟꯗ꯫ ꯃꯣꯏ ꯁꯦꯝ ꯁꯥꯔꯤ꯫ ꯑꯩꯈꯣꯏꯁꯨ ꯇꯤꯜꯍꯧ ꯆꯅꯝ ꯁꯦꯝꯈꯤꯒꯦ꯫ ꯊꯥꯎ ꯉꯥꯛꯇ ꯇꯥꯔꯦ꯫ ꯉꯥꯅꯨ ꯁꯦꯝꯃꯤ ꯑꯩꯈꯣꯏ ꯎꯝꯇꯣꯟꯅ꯫ ꯆꯞ ꯐꯩꯕꯥꯛ꯫ ꯁꯦꯝꯃꯨ꯫ ꯁꯤꯒ ꯊꯣꯡꯗꯣꯏꯔꯣ ꯅꯨꯡꯁꯥꯁꯤꯒ? ꯍꯥꯅꯦ? ꯎꯔꯨꯝꯗ ꯊꯣꯡꯉꯨꯅ꯫ ꯃꯌꯥꯝ ꯉꯥꯅꯨ ꯁꯦꯝꯃꯤ꯫ ꯁꯤꯒ ꯂꯩꯔꯦ ꯉꯥꯅꯨ꯫ ꯑꯃꯣꯝꯅꯦꯕꯁꯦ, ꯃꯔꯨꯝ ꯁꯨꯡꯀꯣꯛ ꯀꯣꯛꯇꯦ, ꯑꯗꯨꯒꯤ ꯃꯣꯏ ꯊꯣꯡꯉ ꯆꯥꯊꯣꯛꯑꯅꯤ ꯑꯩ ꯉꯁꯤ꯫ ꯅꯣꯏ ꯁꯦꯝꯍꯧꯔꯣ, ꯑꯩ ꯑꯥꯂꯨ ꯀꯔꯤ ꯀꯔꯥ ꯁꯦꯝꯃꯨꯒꯦ꯫ ꯇꯤꯜꯍꯧ, ꯆꯅꯝ, ꯑꯥꯂꯨ, ꯇꯦꯖꯄꯇꯥ꯫ ꯃꯆꯜꯁꯤꯒ ꯂꯩꯔꯦ, ꯎꯔꯤ, ꯈꯥꯃꯦꯟ, ꯑꯗꯨꯒꯩꯗꯤ ꯈꯥꯃꯦꯟꯁꯤꯟꯕꯤ, ꯈꯥꯃꯦꯟ, ꯑꯥꯂꯨ, ꯈꯥꯃꯦꯟꯁꯤꯟꯕꯤ, ꯎꯔꯤ, ꯑꯗ ꯈꯥꯃꯦꯟ, ꯉꯥꯔꯤꯅ ꯁꯤꯒ ꯂꯩ꯫ ꯉꯥꯔꯤ ꯀꯅꯥꯝ ꯎꯔꯝꯈꯤꯔꯣꯏ꯫ ꯁꯨꯃꯥꯏꯅ ꯍꯤꯟꯖꯥꯡ ꯊꯣꯡꯕ, ꯄꯦ ꯇꯨꯞꯄꯒ ꯍꯤꯟꯖꯥꯡ ꯊꯣꯡꯉꯤ꯫ ꯍꯥꯎꯐꯝ ꯈꯪꯉꯔꯣꯏꯕ꯫ ꯄꯨꯡ ꯀꯌꯥ ꯂꯤꯠꯇꯣꯏꯅꯣ? ꯑꯁ, ꯀꯨꯞꯅꯤꯡꯉꯥꯏ ꯂꯩꯇ꯭ꯔꯣ? ꯑꯃꯅ ꯑꯋꯥ ꯐꯗꯤꯒꯣꯝ ꯁꯣꯏꯔꯤ꯫ ꯑꯩꯈꯣꯏ ꯕꯤꯀ꯭ꯔꯝꯅ, ꯑꯩꯈꯣꯏ ꯅꯨꯄꯥꯅ ꯀꯩꯅꯣ ꯇꯧꯔꯤ, ꯄꯦ ꯇꯨꯞꯄꯒ ꯍꯤꯟꯖꯥꯡ ꯊꯣꯡꯉꯤ꯫ ꯅꯨꯡꯉꯥꯏꯇ꯭ꯔꯥ ꯑꯅꯤꯁꯦ? ꯑꯁꯤꯅ ꯑꯩꯈꯣꯏ ꯎꯄꯥꯅꯤ ꯄꯥꯅꯤ ꯖꯥꯔꯤꯕꯣꯟꯒꯤ ꯃꯁꯛꯁꯦ ꯎꯕ ꯐꯪꯗꯦ ꯕꯤꯀ꯭ꯔꯝꯒꯤ꯫ ꯑꯗꯣ ꯌꯦꯡꯉꯨ ꯃꯌꯥꯝ꯫ ꯑꯗꯣ? ꯑꯣ꯫ ꯊꯥꯎꯗ ꯃꯔꯨꯝ ꯄꯣꯛꯀꯅꯤ꯫ ꯄꯣꯛꯑꯁꯨꯅꯦ, ꯃꯥ ꯌꯥꯝ ꯄꯣꯛꯑꯦ꯫ ꯃꯉꯥ ꯇꯔꯨꯛꯀ ꯄꯣꯛꯀꯅꯤ꯫ ꯊꯥꯎꯗ ꯑꯗꯨꯝ꯫ ꯑꯁꯦ ꯃꯁꯥꯒꯤ ꯊꯣꯔꯛꯏꯔꯣ ꯁꯦ? ꯃꯁꯥꯏ ꯊꯥꯎ, ꯃꯁꯥꯏ ꯊꯥꯎꯅꯤ꯫ ꯑꯗꯩ ꯉꯥꯅꯨꯁꯦ ꯀꯩꯅꯣ ꯑꯣꯏꯌꯦ ꯃꯥꯁꯨ꯫ ꯑꯩꯈꯣꯏꯒꯤ ꯕꯥꯖꯤ ꯍꯥꯏꯒꯨꯝ꯫ ꯑꯇꯩꯁꯨ ꯇꯧꯋꯦ꯫ ꯄꯦ ꯇꯨꯞꯄ ꯆꯥꯛ ꯊꯣꯡꯉꯦ, ꯍꯤꯟꯖꯥꯡ ꯊꯣꯡꯉꯦ꯫ ꯅꯪ ꯂꯩꯅ ꯅꯨꯡꯗꯥꯡ ꯌꯦꯡꯒꯦ꯫ ꯇꯤꯟꯒ ꯈꯔ ꯈꯜꯂꯤꯅꯦ ꯃꯣꯏꯒꯤꯁꯦ, ꯌꯦꯡꯉꯨꯅꯦ꯫ ꯑꯩ ꯏꯆꯟꯅꯨꯄꯤ ꯉꯁꯤ ꯍꯜꯂꯅꯤ, ꯑꯗꯨꯒꯤ ꯉꯥꯔꯤ ꯊꯣꯡꯕ ꯑꯃ, ꯌꯦꯔꯨꯝ ꯊꯣꯡꯕ ꯑꯃ, ꯏꯔꯣꯝꯕ ꯑꯃ ꯆꯪꯍꯜꯂꯛꯀꯦ꯫ ꯄꯄꯥ ꯂꯣꯏꯔ ꯆꯥꯔꯣ, ꯃꯥꯃꯣ꯫ ꯅꯣꯏ ꯑꯗꯨ ꯂꯣꯏꯔ ꯆꯥꯔꯣ꯫ ꯑꯉꯥꯡ ꯑꯍꯨꯝꯃꯛ, ꯃꯔꯤꯃꯛ ꯄꯤꯖꯗꯦ꯫ ꯌꯦꯔꯨꯝ ꯊꯣꯡꯕ ꯇꯣꯝꯕꯤꯒꯤ, ꯉꯥꯔꯤ ꯊꯣꯡꯕꯁꯤꯅ ꯑꯩꯒꯤ, ꯏꯔꯣꯝꯕꯁꯤꯅ ꯑꯩꯈꯣꯏ ꯏꯆꯦꯃꯟꯒꯤ꯫ ꯏꯔꯣꯝꯕ ꯑꯃ ꯍꯥꯞꯇ꯭ꯔꯤ ꯀꯩꯒꯤ? ꯏꯔꯣꯝꯕ ꯍꯥꯞꯄꯅꯤ꯫ ꯃꯈꯥꯗ ꯆꯥꯁꯦ ꯍꯥꯏꯔꯣ, ꯏꯅꯦꯕꯣ? ꯁꯦ ꯃꯃꯥꯅ ꯏꯜꯂꯤꯗꯣ, ꯑꯩꯈꯣꯏ ꯕꯩꯆꯥꯁꯦ꯫ ꯍꯤꯟꯖꯥꯡ ꯍꯥꯎꯕ꯭ꯔꯣ, ꯕꯩꯆꯥ? ꯍꯥꯎꯋꯦ꯫ ꯀꯩꯝ ꯇꯧꯔꯣꯏ꯫ ꯆꯥꯟꯅꯔꯤ꯫ ꯍꯤꯟꯖꯥꯡ ꯍꯥꯎꯔꯗꯤ ꯀꯩꯝ ꯇꯧꯔꯣꯏ꯫ ꯏꯟꯖꯥꯡ ꯍꯥꯎꯇ꯭ꯔꯒꯇꯅꯤ ꯃꯥ꯫ ꯆꯥꯎ, ꯆꯥꯎ꯫ ꯏꯔꯣꯝꯕ ꯁꯣꯛꯈ꯭ꯔꯕ? ꯍꯥꯞꯄꯅꯨ꯫ ꯆꯥꯔꯣꯏꯅꯦ꯫ ꯑꯩꯈꯣꯏꯁꯦ ꯆꯥꯔꯅꯤ꯫ ꯍꯣꯏ, ꯃꯣꯏ ꯑꯍꯨꯝ ꯆꯥꯗ꯭ꯔꯤ, ꯍꯣꯔꯦꯟ ꯅꯣꯏꯒ ꯆꯥꯃꯤꯟꯅꯔꯣꯀꯣ꯫ ꯅꯣꯏ ꯆꯥꯛ ꯈꯣꯝꯕ꯭ꯔꯥ? ꯅꯣꯏ ꯆꯥꯛ ꯈꯔ ꯐꯔ ꯆꯥꯈ꯭ꯔꯁꯨ꯫ ꯑꯗꯨꯁꯦ ꯂꯩꯔꯦ꯫ ꯃꯣꯏ ꯂꯣꯏꯗ꯭ꯔꯤꯑꯕ꯫ ꯊꯣꯡ꯫ ꯑꯃ ꯆꯥꯅꯤꯡꯕꯅ ꯂꯥꯝꯕꯅ ꯂꯣꯏꯔꯝꯃꯅꯤ ꯁꯦ꯫ ꯆꯥꯕ ꯍꯧꯖꯔꯒꯦ꯫ ꯅꯪꯁꯨ ꯌꯦꯡꯍꯜꯂꯛꯀꯦ ꯀꯩꯅꯣ꯫ ꯀꯣꯝꯄꯥꯛꯀ ꯌꯦꯡꯍꯜꯂꯤ ꯆꯥꯏꯗꯣ ꯀꯩꯒꯤ ꯄꯨꯈꯝꯗꯣ ꯑꯗꯨꯗꯤ? ꯃꯊꯛꯇ ꯈꯔ, ꯃꯈꯥꯗ ꯈꯔ꯫ ꯅꯠꯇ꯭ꯔꯥ? ꯁꯣꯔꯤꯌꯥꯗ ꯆꯥꯔꯦ ꯀꯩꯅꯣ꯫ ꯄꯨꯈꯝ ꯂꯩ, ꯄꯨꯈꯝꯗꯣ ꯑꯩꯅ ꯀꯩꯅꯣ ꯀꯨꯞꯁꯜꯂꯝꯃꯦ, ꯆꯥꯛ ꯀꯨꯞꯁꯜꯂꯝꯃꯦ ꯃꯣꯏꯒꯤ꯫ ꯆꯥꯁꯨ ꯆꯥꯗꯦ꯫ ꯌꯦꯔꯨꯝ꯫ ꯑꯣꯛꯈ꯭ꯔꯕ ꯃꯥ? ꯆꯥꯛ ꯆꯥꯗꯦ, ꯑꯩꯈꯣꯏ ꯅꯨꯄꯥꯁꯨ ꯆꯥꯛ ꯆꯥꯗꯦ ꯍꯟꯗꯛ꯫ ꯕꯩꯆꯥꯁꯨ ꯑꯗꯨꯃꯥꯏꯅ ꯑꯗꯨꯝ ꯆꯥꯛ ꯆꯥꯗꯦ꯫ ꯆꯥꯛ ꯆꯥꯗ꯭ꯔꯥ ꯀꯩꯗꯧꯗꯣꯏꯅꯣ? ꯂꯩꯔꯦ, ꯑꯩꯈꯣꯏ ꯁꯅꯥꯒꯤ ꯆꯥꯛ꯫ ꯐꯖꯅ ꯆꯥꯔꯣ, ꯄꯨꯈꯝꯗꯣ ꯁꯣꯝꯗ ꯂꯩꯊꯣꯛ꯫ ꯄꯨꯈꯝꯗꯣ ꯂꯩꯊꯣꯛ꯫ ꯀꯣꯛ ꯆꯥꯛꯏ꯫ ꯀꯣꯛ ꯆꯥꯛꯏ꯫ ꯀꯩꯅꯣ ꯍꯥꯏꯁꯤꯕꯣ, ꯀꯣꯛ ꯆꯥꯛꯏ ꯍꯥꯏꯁꯦ ꯀꯩ ꯍꯥꯏꯅꯣ? ꯀꯣꯛ ꯉꯥꯎꯏ ꯍꯥꯏꯕꯅꯤ꯫ ꯀꯣꯛ ꯉꯥꯎꯏ ꯍꯥꯏꯔꯣ? ꯐꯣꯟꯗꯣ ꯌꯦꯡꯉꯨ꯫ ꯆꯥꯛ ꯆꯥ ꯆꯥ ꯐꯣꯟꯗꯣ ꯌꯦꯡꯉꯨꯅꯦ, ꯀꯣꯛ ꯆꯥꯛ ꯀꯣꯛ ꯁꯥꯟꯅꯕ ꯑꯃꯁꯨ ꯋꯥ ꯄꯨꯡꯕꯥꯏ ꯄꯨꯂꯥꯏ꯫ ꯆꯥꯔꯣ, ꯆꯥꯔꯣ꯫ ꯅꯕꯨꯛ ꯊꯥꯕ ꯅꯠꯇ꯭ꯔꯣ? ꯁꯅꯥ, ꯑꯣꯟꯅꯔꯦ, ꯄꯨꯈꯝꯗꯣ ꯁꯣꯝꯗ ꯑꯣꯜꯂꯧ꯫ ꯀꯣꯛ ꯆꯥꯛꯑꯦ꯫ ꯆꯥꯔꯣ, ꯆꯥꯛꯇꯣ ꯂꯣꯏ ꯆꯥꯒꯗꯕ, ꯆꯥꯗꯕ ꯐꯨꯗꯣꯏꯅꯤ ꯌꯦꯡꯉꯨ꯫ ꯆꯥꯛ ꯆꯥꯃꯟꯗꯅ ꯃꯌꯥꯡ ꯀꯪꯉꯝꯃꯦ ꯍꯟꯗꯛ ꯅꯪ꯫ ꯆꯥꯔꯣ꯫ ꯁꯤꯗ ꯅꯪ ꯅꯅꯥꯎꯕꯒ ꯆꯟꯒ ꯆꯥꯛ ꯆꯥꯔꯦ꯫ ꯁꯦ ꯑꯗꯨ꯫ ꯅꯥꯎꯕ, ꯅꯪ ꯃꯈꯣꯡ ꯆꯥꯏꯔꯅꯦ? ꯍꯥꯎꯕ꯭ꯔꯣ? ꯑꯩꯅ ꯅꯥꯎꯕ ꯆꯥꯛ ꯌꯥꯎꯗ꯭ꯔꯦ, ꯍꯥꯞꯄꯤꯔꯣ ꯈꯔ꯫ ꯆꯥꯅꯈꯔꯦ ꯏꯇꯩꯍꯟ, ꯑꯗꯨꯒ ꯕꯤꯀ꯭ꯔꯝ, ꯑꯗꯨꯒ ꯑꯝꯇꯣ꯫ ꯍꯤꯟꯖꯥꯡ ꯍꯥꯎꯕ꯭ꯔꯣ ꯅꯣꯏ ꯑꯍꯨꯝ? ꯕꯥꯇꯤ ꯃꯆꯥ ꯑꯃ ꯇꯧꯁꯦ ꯍꯥꯏꯌꯦ, ꯑꯩꯈꯣꯏ ꯇꯔꯨꯛ ꯂꯥꯛꯑꯣ꯫ ꯅꯪꯅ ꯀꯩꯅꯣ ꯐꯣꯟ ꯇꯧꯔꯛꯏꯁꯦ? ꯀꯅꯥꯅꯣ? ꯀꯩꯅꯣ ꯍꯥꯏꯁꯦ? ꯑꯩ ꯆꯥꯛ ꯆꯥꯕꯅ꯫ ꯑꯩꯈꯣꯏ ꯅꯦꯕꯤ ꯍꯧꯖꯤꯛ ꯆꯠꯈꯤꯗꯣꯏꯅꯤ ꯃꯥ꯫ ꯑꯩ ꯏꯅꯦꯕꯣꯛꯀ ꯏꯀꯨꯕꯣꯛꯀ ꯐꯝꯃꯤ꯫ ꯕꯤꯀ꯭ꯔꯝ ꯆꯥ ꯊꯛꯏ, ꯃꯥ ꯂꯣꯏꯁꯟꯗ꯭ꯔꯤ꯫ ꯑꯩꯈꯣꯏ ꯕꯩꯆꯥꯗ ꯄꯩꯁꯥ ꯍꯥꯞꯄꯤꯒꯦ ꯁꯦ ꯕꯩꯆꯥ꯫ ꯑꯆꯥꯄꯣꯠ ꯆꯥꯎ ꯈꯝꯕ꯫ ꯅꯪ ꯅꯍꯥꯟꯗꯩ ꯀꯩꯒꯤ ꯂꯥꯛꯇꯦꯅꯣ? ꯁꯤꯕꯥ ꯅꯨꯡꯉꯥꯏꯇ꯭ꯔꯣ? ꯍꯥ? ꯃꯌꯥꯝ ꯍꯟꯗꯣꯔꯦ꯫ ꯑꯩꯈꯣꯏ ꯏꯆꯟꯅꯨꯄꯤꯒ ꯃꯥꯒꯤ ꯃꯇꯩꯒ꯫ ꯁꯅꯥꯊꯣꯏꯕꯤ ꯊꯣꯡ ꯐꯖꯅ ꯍꯥꯡꯗꯣꯛꯎ ꯂꯥꯎꯅ꯫ ꯁꯤꯅ ꯇꯧꯔꯛꯀꯅꯤ꯫ ꯂꯨꯄꯥ ꯀꯌꯥ ꯂꯣꯏ ꯄꯤꯈꯤ ꯍꯥꯏꯁꯨ? ꯂꯨꯄꯥ ꯀꯌꯥꯅꯣ ꯃꯥ ꯄꯤꯈꯤꯒꯦ ꯍꯥꯏꯌꯣ꯫ ꯕꯆꯧ꯫ ꯍꯥꯏ ꯇꯧꯔꯣ, ꯋꯥꯏ꯫ ꯑꯣ, ꯁ꯭ꯋꯥꯏꯗꯒꯤ ꯍꯣꯔꯦꯟ ꯀꯩꯅꯣ ꯇꯧꯔꯣ꯫ ꯃꯥ ꯊꯧꯕꯗ ꯀꯩꯝ ꯇꯧꯔꯣꯏꯗ꯭ꯔꯣ? ꯁꯅꯥ, ꯃꯃꯥꯒꯤ ꯃꯌꯥꯏꯗ ꯐꯝꯃꯣ꯫ ꯕꯥꯏ ꯕꯥꯏ꯫ ꯍꯣꯏ, ꯍꯣꯏ꯫ ꯕꯥꯏ ꯕꯥꯏ ꯇꯧꯔꯣ, ꯕꯤꯀ꯭ꯔꯝ꯫ ꯏꯅꯦꯝꯕꯣꯛ꯫ ꯑꯁꯤ ꯕꯦꯒꯁꯦ ꯁꯤꯗ ꯊꯝ ꯌꯥꯔꯔꯣꯏꯅꯦ꯫ ꯏꯅꯦꯝꯕꯣꯛ꯫ ꯏꯀꯨꯕꯣꯛ ꯆꯠꯂꯨꯒꯦ, ꯕꯥꯏ ꯕꯥꯏ꯫ ꯑꯦ, ꯕꯥꯏ ꯕꯥꯏ ꯇꯧꯔꯣ꯫ ꯕꯥꯏ ꯕꯥꯏ꯫ ꯑꯗꯨꯅꯦ, ꯆꯤꯜꯂꯤꯀꯣ꯫ ꯅꯦꯕꯤ꯫ ꯑꯉꯥꯡ ꯌꯥꯝ ꯋꯥ ꯄꯥꯛꯁꯟ꯫ ꯅꯅꯥꯎꯕꯤ ꯀꯩꯗꯧꯔꯦ? ꯋꯥ ꯈꯔ ꯍꯥꯏꯔꯛꯎꯅꯦ꯫ ꯅꯅꯥꯎꯕ ꯀꯩꯅꯣ? ꯅꯅꯥꯎꯕꯤ, ꯕꯥꯏ ꯕꯥꯏ꯫ ꯌꯨꯝꯗ ꯍꯜꯂꯦ, ꯕꯥꯏ ꯕꯥꯏ꯫ ꯅꯅꯥꯎꯕ ꯀꯩꯅꯣ? ꯕꯥꯏ ꯕꯥꯏ꯫ ꯇꯣꯝꯅꯤꯡꯉꯥ, ꯕꯥꯏ ꯕꯥꯏ꯫ ꯍꯟꯈꯔꯦ꯫ ꯌꯥꯗꯣꯏꯕꯅꯦ? ꯌꯥꯒꯗ꯭ꯔꯣ? ꯄꯤꯔꯣ, ꯄꯤꯔꯣ, ꯂꯨꯄꯥ ꯀꯩꯅꯣ? ꯐꯤ ꯁꯥꯕꯒꯤ ꯂꯪꯁꯤꯒ ꯂꯪ ꯈꯜꯂꯤ, ꯃꯆꯨ ꯃꯆꯨꯒꯤ꯫ ꯑꯁꯤꯒꯁꯨ ꯁꯥꯔꯤ꯫ ꯃꯔꯨꯞꯀꯤ ꯐꯤ ꯃꯇꯦꯛ ꯁꯥꯔꯤ ꯑꯩꯈꯣꯏ ꯏꯆꯦꯃ꯫ ꯑꯗꯨꯅ ꯀꯩꯒꯤ ꯈꯜꯂꯤꯅꯣ ꯑꯗꯨ ꯂꯪꯗꯣ? ꯍꯧꯖꯤꯛ ꯄꯨꯔꯛꯏꯔꯣ? ꯑꯉꯥꯡ ꯄꯩꯁꯥ ꯍꯥꯞꯄ, ꯑꯉꯥꯡ ꯄꯩꯁꯥ ꯍꯥꯞꯇꯧꯕꯗꯣ ꯍꯥꯞꯄ ꯀꯩꯅꯣ ꯄꯤ ꯍꯥꯏꯅꯕ꯫ ꯏꯆꯟꯅꯨꯄꯤꯁꯨ ꯍꯟꯈꯔꯦ, ꯅꯨꯡꯉꯥꯏꯇꯦ, ꯏꯆꯤꯛ ꯆꯤꯛꯍꯧꯔꯦ ꯌꯨꯝꯁꯦ꯫ ꯑꯗꯣ ꯑꯩꯅ ꯍꯧꯖꯤꯛ ꯄꯣꯔꯣꯜ ꯊꯣꯡꯉꯦꯕ, ꯆꯥꯛ ꯆꯥꯅꯤꯡꯗꯦ ꯍꯥꯏꯅ꯫ ꯏꯅꯦꯕꯣꯛꯁꯨ ꯆꯥꯛ ꯌꯥꯝ ꯆꯥꯅꯤꯡꯗꯦ ꯍꯥꯏ, ꯈꯤꯇꯪꯇ ꯍꯥꯞꯄꯛꯑꯣ ꯃꯥꯒꯤ꯫ ꯑꯩꯁꯨ ꯆꯥꯅꯤꯡꯗ꯭ꯔꯦ꯫ ꯑꯗꯣ ꯃꯄꯥ ꯃꯆꯥꯗꯤ ꯉꯁꯥꯏꯒꯤ ꯉꯥꯅꯨ ꯊꯣꯡꯕ ꯂꯩꯌꯦꯕ, ꯑꯗꯨ ꯆꯥꯔꯅꯤ꯫ ꯏꯅꯦꯕꯣꯛꯀ ꯑꯩꯒ ꯀꯩꯅꯣ ꯇꯧꯔꯅꯤ, ꯑꯣꯔꯍꯣꯜ ꯊꯣꯡꯉꯅꯤ ꯑꯃ, ꯍꯋꯥꯏꯖꯥꯔ ꯑꯃ ꯃꯦꯠꯂꯅꯤ꯫ ꯉꯁꯥꯏꯒꯤꯁꯨ ꯍꯤꯟꯖꯥꯡ ꯂꯩꯌꯦꯕ, ꯉꯥꯔꯤ ꯊꯣꯡꯕꯗꯣ꯫ ꯑꯗꯨꯅꯦ ꯏꯆꯟꯅꯨꯄꯤ ꯍꯟꯈꯔꯦ꯫ ꯃꯣꯏ ꯊꯦꯡꯅ ꯊꯣꯛꯈ꯭ꯔꯦꯕ, ꯊꯦꯡꯅ ꯍꯥꯏꯗꯤ ꯃꯣꯏ ꯁꯤꯗꯩ ꯆꯠꯈ꯭ꯔꯒ ꯁꯤꯜꯆꯔꯗ ꯂꯩꯗꯣꯏꯅꯦꯕ, ꯁꯤꯜꯆꯔꯗ ꯃꯆꯟꯅꯨꯄꯤꯒꯤ ꯃꯌꯨꯝ ꯂꯩꯌꯦꯕ꯫ ꯑꯗꯣ ꯑꯗꯨꯒ ꯂꯩꯅꯤ꯫ ꯑꯗꯣ ꯍꯌꯦꯡ ꯍꯟꯗꯣꯏꯅꯦꯕ ꯖꯥꯔꯤꯕꯣꯟꯗ꯫ ꯑꯗꯨꯒꯤ ꯃꯣꯏ ꯈꯔ ꯊꯦꯡꯂꯞꯅ ꯆꯠꯈꯔꯦ ꯅꯨꯡꯊꯤꯟꯗ꯫ ꯊꯣꯡꯉꯒꯦ꯫ ꯁꯤꯗ ꯂꯩꯔꯦ ꯁꯣꯌꯥꯕꯤꯟ, ꯁꯣꯌꯥꯕꯤꯟ ꯇꯤꯡꯉꯦ꯫ ꯇꯤꯡꯉꯒ ꯆꯥꯝ ꯂꯣꯏꯔꯦꯕꯀꯣ꯫ ꯑꯗꯣ ꯀꯥꯝꯃꯤꯁꯤꯅ ꯑꯣꯔꯍꯣꯜꯅꯦꯕ꯫ ꯑꯗ ꯀꯨꯀꯔꯗ ꯀꯥꯝꯃꯤꯁꯦ ꯌꯥꯝꯗꯦ, ꯑꯣꯔꯍꯣꯜꯅꯦ ꯑꯁꯨꯛꯈꯛ ꯂꯩꯔꯝꯃꯦ꯫ ꯑꯗꯨ ꯑꯣꯏꯅ ꯊꯣꯡꯉꯅꯤ, ꯆꯥꯔꯅꯤ꯫ ꯁꯣꯌꯥꯕꯤꯟ ꯉꯧꯔꯤꯑꯕ꯫ ꯑꯗꯨꯒ ꯑꯣꯔꯍꯣꯜꯗꯣ ꯂꯩꯔꯦ꯫ 110ꯔꯛ ꯀꯥꯝꯕꯩ ꯃꯇꯨꯡꯗ ꯃꯨꯜꯂꯦ꯫ ꯌꯥꯝꯗꯦ, ꯏꯅꯦꯕꯣꯛ ꯑꯩꯈꯣꯏ ꯕꯥꯅꯤꯒꯤꯇꯅꯦꯕ ꯍꯤꯟꯖꯥꯡꯁꯦ꯫ ꯁꯤ ꯑꯗꯨꯝ ꯁꯣꯛ ꯇꯧꯁꯟꯗꯣꯔꯝꯃꯤ꯫ ꯑꯗꯨꯒꯗꯤ ꯍꯋꯥꯏꯖꯥꯔꯁꯤꯒ ꯂꯩꯔꯦ꯫ ꯍꯋꯥꯏꯖꯥꯔꯁꯦ ꯃꯦꯠꯇꯣꯏꯅꯤ꯫ ꯌꯥꯝꯗꯦ ꯍꯋꯥꯏꯖꯥꯔꯁꯦ꯫ ꯑꯗꯨꯅꯤ ꯑꯩꯈꯣꯏ ꯕꯥꯅꯤꯒꯤꯗꯤ ꯌꯥꯔꯦ꯫ ꯁꯤ ꯂꯩꯔꯦ꯫ ꯌꯥꯔꯦ꯫ ꯆꯥꯛꯀ ꯆꯥꯅꯤꯡꯗꯦ꯫ ꯑꯗꯣ ꯃꯌꯥꯝ ꯆꯥꯛ ꯆꯥꯔꯅꯤ, ꯍꯋꯥꯏ ꯊꯣꯡꯕꯒ ꯁꯤꯗ ꯂꯩꯔꯦ ꯁꯣꯌꯥꯕꯤꯟꯒ꯫ ꯑꯁꯤꯅ ꯍꯋꯥꯏꯖꯥꯔꯗꯣ ꯃꯦꯠꯂꯦ, ꯑꯗꯨꯒ ꯉꯥꯔꯤ ꯊꯣꯡꯕ ꯉꯁꯥꯏꯒꯤꯗꯣ꯫ ꯁꯤꯅ ꯌꯦꯔꯨꯝ ꯊꯣꯡꯕ, ꯏꯆꯥꯅꯨꯄꯥ ꯌꯦꯔꯨꯝ ꯇꯪꯈꯥꯏ ꯑꯃ ꯍꯥꯞꯄꯤꯔꯦ꯫ ꯁꯤꯅꯤ ꯃꯌꯥꯝ ꯆꯥꯔꯒꯦ꯫ ꯑꯗꯨꯗꯤ ꯃꯌꯥꯝ꯫